ꯍꯥꯏ ꯚ꯭ꯌꯨꯋꯔꯁ, ꯑꯩꯁꯦ ꯍꯧꯖꯤꯛ ꯇ꯭ꯔꯦꯟꯗꯅꯤꯀꯣ꯫ ꯗꯦꯠ 6, ꯖꯨꯂꯥꯏ ꯗꯦꯠ 6ꯇ ꯅꯨꯡꯗꯥꯡꯒꯤ ꯇ꯭ꯔꯦꯟꯗꯀꯣ ꯖꯣꯔꯍꯥꯠꯇ ꯆꯠꯄꯅꯦ ꯑꯩꯈꯣꯏ ꯊꯕꯛ ꯑꯃꯒꯤ꯫ ꯑꯗꯣ ꯍꯧꯖꯤꯛ ꯇ꯭ꯔꯦꯟꯗ ꯁꯨꯝ ꯅꯣꯡꯉꯥꯜꯂꯦ, ꯑꯌꯨꯛꯇ ꯌꯧꯗꯣꯏꯅꯤꯅꯀꯣ꯫ ꯗꯦꯠ 7ꯒꯤ ꯄꯨꯡ 5ꯃꯨꯛ ꯇꯥꯔꯦ ꯁꯤ ꯃꯇꯝꯁꯤꯗ꯫ ꯉꯥꯏꯍꯥꯛ ꯂꯩꯔꯒꯗꯤ ꯌꯧꯔꯅꯤ ꯖꯣꯔꯍꯥꯠ ꯁ꯭ꯇꯦꯁꯟ꯫ ꯑꯗꯣ ꯑꯩꯈꯣꯏ ꯀꯩꯒꯤ ꯂꯥꯛꯄꯅꯣ ꯍꯥꯏꯕꯗꯣ ꯑꯗꯨꯝ ꯍꯥꯏꯔꯛꯀꯦ꯫ ꯍꯥꯏꯕꯗꯤ ꯑꯁꯨꯝ ꯍꯔꯥꯎꯅ ꯅꯨꯡꯉꯥꯏꯕꯒꯤ ꯀꯣꯏꯕ ꯂꯥꯛꯄꯗꯤ ꯅꯠꯇꯦ꯫ ꯑꯗꯣ ꯑꯩꯈꯣꯏ ꯗꯣꯟꯆꯥꯒꯤ ꯃꯃꯥꯒꯤ ꯃꯅꯥꯎꯅꯨꯄꯤ ꯑꯃꯒꯤꯀꯣ, 2 ꯅꯝꯕꯔ, ꯑꯅꯤꯁꯨꯕ ꯍꯥꯏꯒꯗ꯭ꯔꯥ, ꯑꯩꯈꯣꯏ ꯗꯣꯟꯆꯥ ꯑꯍꯨꯝꯅꯤ꯫ ꯑꯗꯨꯒꯤ ꯑꯅꯤꯁꯨꯕꯗꯨꯒꯤ ꯃꯆꯥꯅꯨꯄꯥꯗꯣ ꯑꯦꯛꯁꯤꯗꯦꯟ ꯑꯣꯏꯗꯅ ꯖꯣꯔꯍꯥꯠ ꯃꯦꯗꯤꯀꯦꯜꯗ ꯑꯦꯗꯃꯤꯠ ꯑꯣꯏꯗꯅ ꯂꯩꯌꯦꯕ ꯍꯧꯖꯤꯛ꯫ ꯑꯗꯨꯅ ꯑꯗꯨꯒꯤ ꯑꯗꯨꯝ ꯌꯦꯡꯕ ꯂꯥꯛꯄꯅꯦ꯫ ꯑꯗꯣ ꯃꯌꯥꯝ ꯖꯣꯔꯍꯥꯠ ꯑꯞꯄꯔ ꯑꯁꯥꯝꯁꯦ ꯆꯥ ꯕꯒꯥꯟꯒ ꯌꯥꯝꯅ ꯂꯩ, ꯑꯗꯨꯝ ꯌꯥꯝ ꯐꯖꯩ꯫ ꯅꯨꯡꯗꯥꯡꯗꯤ ꯃꯇꯝ ꯆꯠꯈꯤꯕ ꯈꯪꯍꯧꯗ꯭ꯔꯦ, ꯑꯗꯨꯝ ꯇꯥꯏꯝ ꯄꯥꯁ ꯇꯧꯈ꯭ꯔꯦ, ꯇꯨꯝ ꯇꯨꯝꯅ ꯂꯥꯛꯄꯅꯤꯅ꯫ ꯑꯗꯣ ꯍꯧꯖꯤꯛ ꯁ꯭ꯇꯦꯁꯟ ꯌꯧꯔꯦ꯫ ꯖꯣꯔꯍꯥꯠ ꯁ꯭ꯇꯦꯁꯟꯗꯒꯤ ꯃꯦꯗꯤꯀꯦꯜ ꯌꯥꯝꯅꯕꯨꯗꯤ ꯊꯥꯞꯄ ꯅꯠꯇꯦ, ꯑꯗꯨ ꯑꯣꯏꯔꯁꯨ ꯑꯩꯈꯣꯏ ꯁꯣꯝꯗ ꯑꯗꯨꯃꯥꯏꯅ ꯇꯣꯝ ꯇꯣꯝ ꯒꯥꯔꯤꯒ ꯌꯥꯝꯅ ꯂꯩꯕꯗꯣ ꯁ꯭ꯇꯦꯁꯟꯗ, ꯑꯗꯨꯃꯥꯏꯅ ꯁꯤꯗꯗꯤ ꯂꯩꯇꯦ꯫ ꯑꯗꯨꯒ ꯚꯔꯥꯁꯨ ꯌꯥꯝ ꯇꯥꯡꯉꯤ, ꯄꯨꯡꯂꯥꯞ ꯂꯥꯞꯇ꯭ꯔꯁꯨ꯫ ꯖꯣꯔꯍꯥꯠ ꯃꯦꯗꯤꯀꯦꯜ ꯀꯣꯂꯦꯖꯀꯤ ꯀꯦꯟꯇꯤꯟꯗꯅꯤ꯫ ꯑꯩꯈꯣꯏ ꯍꯦꯔꯣꯁꯦ ꯆꯥꯛ ꯂꯥꯝꯃꯦ ꯍꯥꯏ, ꯃꯥ ꯃꯦꯒꯤ ꯆꯥꯒꯦ ꯍꯥꯏꯅ ꯂꯥꯛꯏꯅꯤ꯫ ꯌꯧꯔꯒ ꯁꯤꯒ ꯄꯨꯔꯥ ꯑꯩ ꯑꯣꯏꯅ ꯅꯥꯅ ꯂꯩꯔꯦ꯫ ꯔꯨꯝꯗ ꯇꯥ ꯂꯩꯔꯦ ꯅꯥꯅ꯫ ꯄꯨꯛ ꯊꯤꯟꯕꯒꯤ ꯀꯥꯏꯗꯁꯨ ꯆꯠꯄ ꯉꯝꯗꯔꯦ꯫ ꯈꯥꯂꯤ, ꯀꯅꯥꯝ ꯂꯩꯇꯦ ꯀꯦꯟꯇꯤꯟꯁꯦ, ꯑꯩꯈꯣꯏ ꯑꯅꯤꯗꯅꯤ꯫ ꯃꯦꯒꯤ ꯈꯨꯊꯣꯡꯁꯤꯒ ꯄꯨꯡ 1 ꯆꯪꯈꯔꯦ꯫ ꯑꯗꯨꯒꯁꯨ ꯁꯤ ꯃꯦꯒꯤ ꯄ꯭ꯂꯦꯠꯁꯤꯒ ꯂꯨꯄꯥ 30꯫ ꯂꯨꯄꯥ 30꯫ ꯃꯦꯒꯤ ꯂꯣꯏ ꯆꯥꯊꯣꯛ꯫ ꯀꯩ ꯃꯥꯜꯂꯤ ꯁꯛꯇꯥꯁꯦ? ꯑꯩꯈꯣꯏ ꯇꯤꯀꯂꯨ ꯂꯨꯖ ꯂꯣꯏꯅ ꯊꯣꯛꯂꯦ ꯑꯗꯨ꯫ ꯇꯤꯀꯂꯨꯁꯦ ꯂꯨꯖ ꯂꯣꯏꯅ ꯊꯣꯛꯂꯦ꯫ ꯏꯃꯥ ꯏꯕꯦꯝꯃ, ꯏꯀꯥꯏꯈ꯭ꯔꯕ꯫ ꯄꯨꯡ 1 ꯆꯪꯉꯤ ꯃꯥ ꯂꯨꯖꯔꯤꯁꯦ꯫ ꯅꯪ ꯅꯨꯔꯥꯒ ꯅꯜꯂꯛꯄ꯭ꯔꯣ ꯐꯖꯅ? ꯗꯨꯛ ꯀꯨꯏꯅ, ꯏꯁ, ꯗꯨ ꯐꯨꯔꯤꯠꯇꯨꯅ ꯂꯤꯠꯇꯣꯏꯗꯨꯅ ꯅꯪ ꯇꯩꯊꯣꯛꯏꯗꯣ ꯀꯩꯒꯤ? ꯑꯗꯩ ꯈꯨꯗꯩꯁꯤꯅ ꯇꯩꯊꯣꯛ, ꯁꯤ ꯈꯨꯗꯩꯁꯤꯅ ꯇꯩꯊꯣꯛ ꯂꯥꯎ꯫ ꯃꯥ ꯂꯨꯖꯕꯗ ꯃꯤꯒ ꯆꯪꯕ ꯌꯥꯄꯣꯠ ꯅꯠꯇꯦ꯫ ꯉꯁꯥꯏꯒꯤꯗꯤ ꯄꯥꯈꯪ ꯁꯥꯔꯤꯅꯤꯅ꯫ ꯑꯩꯈꯣꯏ ꯕꯅꯤ ꯕꯥꯕꯨ ꯕ꯭ꯔꯦꯛꯐꯥꯁ ꯇꯧꯕ ꯆꯠꯂꯅꯤ ꯍꯧꯖꯤꯛ꯫ ꯀꯩ ꯆꯥꯗꯣꯏꯅꯣ ꯅꯪ? ꯄꯨꯔꯤꯒ ꯒꯨꯒꯅꯤꯒ꯫ ꯁꯤꯒ ꯃꯌꯥꯝ ꯂꯩꯁꯦ, ꯆꯥꯎ ꯍꯥꯏꯕ ꯌꯥꯗꯦ ꯃꯥꯀꯣ꯫ ꯉꯔꯥꯡꯒꯤ ꯑꯩ ꯑꯊꯨꯝꯕ ꯆꯥꯅꯤꯡꯉꯦ꯫ ꯀꯩꯅꯣ, ꯀꯩꯅꯣ, ꯉꯔꯥꯡꯒꯤ ꯀ꯭ꯔꯤꯝ ꯕꯣꯟꯁꯨ ꯂꯩ, ꯆꯥꯛꯁꯨ ꯂꯩ, ꯂꯣꯏ ꯂꯩ, ꯆꯥꯎ ꯍꯥꯏ ꯌꯥꯗꯦ ꯁꯤ ꯕꯦꯇꯥꯁꯦ꯫ ꯃꯥ ꯄꯨꯔꯤ ꯁꯕꯖꯤ ꯆꯥꯅꯤ ꯍꯥꯏ꯫ ꯃꯥꯗꯤ ꯐ꯭ꯔꯦꯁ ꯑꯣꯏ ꯂꯣꯏꯔꯦ꯫ ꯑꯌꯨꯛ ꯉꯟꯇꯥ ꯇꯨꯝ ꯍꯧꯒꯠꯂꯒ ꯕ꯭ꯔꯁꯀ ꯁꯦꯡꯗꯅ ꯏꯔꯨ ꯊꯣꯛꯅ ꯃꯥ ꯂꯣꯏꯔꯦ꯫ ꯒꯨꯗ ꯕꯣꯏꯅꯤꯅ ꯅꯠꯇ꯭ꯔꯥ ꯕꯅꯤ? ꯅꯨꯃꯤꯠꯁꯦ ꯎꯔꯕꯁꯦ ꯍꯦꯛꯇ ꯉꯧꯁꯣꯛ ꯉꯧꯔꯦ꯫ ꯑꯩꯅ ꯃꯨꯁꯤꯟ ꯃꯨꯔꯤꯁꯦ꯫ ꯑꯩ ꯏꯔꯨ ꯊꯣꯛꯇ꯭ꯔꯤ, ꯃꯥ ꯏꯔꯨ ꯊꯣꯛ ꯂꯣꯏꯔꯦ꯫ ꯍꯧꯖꯤꯛꯇꯩꯅꯦ꯫ ꯃꯣꯏ JMC, ꯖꯣꯔꯍꯥꯠ ꯃꯦꯗꯤꯀꯦꯜ ꯀꯣꯂꯦꯖꯀꯤ ꯀꯦꯟꯇꯤꯟꯅꯤ꯫ ꯇꯟ ꯆꯥꯕ ꯂꯥꯛꯏ, ꯃꯥ ꯇꯟ ꯆꯥꯅꯤ ꯍꯥꯏ ꯑꯌꯨꯛꯀꯤ꯫ ꯖꯣꯔꯍꯥꯠ ꯃꯦꯗꯤꯀꯦꯜ ꯀꯣꯂꯦꯖꯀꯤ ꯁꯣꯝꯗꯒꯤ ꯃꯦꯟ ꯒꯦꯠ, ꯁꯣꯝꯗ ꯃꯦꯟ ꯆꯪꯉꯛꯇꯣꯏꯅꯤ, ꯁꯣꯝꯗꯒꯤ ꯁꯣꯝꯗ ꯆꯠꯈ꯭ꯔꯅꯤ ꯍꯣꯁꯄꯤꯇꯥꯜꯗꯣ꯫ ꯍꯥꯎ꯫ ꯆꯥꯕ ꯂꯣꯏꯔ ꯀꯥꯏ ꯆꯠꯇꯣꯏꯕ? ꯑꯩꯗꯤ ꯂꯨꯖꯔꯔꯣꯏꯗ꯭ꯔꯣ? ꯃꯥ ꯂꯣꯏꯔꯦ ꯍꯥꯏꯅ ꯆꯥꯕ ꯂꯣꯏꯔ ꯆꯠꯁꯤ ꯍꯥꯏꯒꯠꯂꯦ꯫ ꯅꯪ ꯆꯥꯔꯣ꯫ ꯆꯥ ꯂꯣꯏꯔꯒ ꯉꯥꯏꯍꯥꯛ ꯃꯣꯕꯥꯏꯜ ꯌꯦꯡꯉ ꯂꯩꯔꯣ꯫ ꯑꯩ ꯏꯔꯨ ꯊꯣꯛꯇ, ꯑꯩꯈꯣꯏ ꯊꯣꯛꯇ꯭ꯔꯣꯕꯅꯤ ꯁꯦ ꯔꯨꯝꯗꯒꯤ꯫ ꯏꯔꯨ ꯊꯣꯛꯑꯒ ꯄꯨꯡ 12 ꯇꯥꯔꯒ ꯊꯣꯛꯇ꯭ꯔꯣꯕꯅꯦꯕ꯫ ꯔꯨꯝ ꯊꯥꯗꯣꯛꯇ꯭ꯔꯣꯕꯅꯤ꯫ ꯄꯨꯡ 12ꯗ ꯂꯣꯏꯔꯦ꯫ ꯑꯩ ꯖꯥꯡ ꯖꯥꯡꯅ ꯂꯨꯖꯗꯣꯏꯅꯤ꯫ ꯅꯤꯔꯥꯃꯤꯁ ꯚꯥꯠ, ꯄꯅꯤꯔ ꯚꯥꯠ ꯀꯥꯏ ꯇꯧ ꯂꯩ꯫ ꯄꯅꯤꯔ ꯂꯨꯄꯥ 100꯫ ꯑꯩꯈꯣꯏ ꯕꯅꯤꯠꯀꯤ ꯕ꯭ꯔꯦꯛꯐꯥꯁ ꯂꯥꯛꯑꯦ꯫ ꯄꯣꯔꯣꯊꯥꯔ ꯁꯨꯈꯥ ꯔꯨꯇꯤꯔ ꯈꯪꯗ꯭ꯔꯦ ꯑꯉꯥꯡꯁꯤꯒ ꯄꯤꯔꯛꯏꯁꯦ꯫ ꯂꯣꯏ ꯆꯥ ꯉꯝꯒꯗ꯭ꯔꯣ ꯅꯪ? ꯖꯜꯗꯤ ꯈꯥꯎ, ꯀꯩꯅꯣ ꯏꯪꯈ꯭ꯔꯅꯤ꯫ ꯆꯥꯡ ꯆꯪꯒꯗꯣꯔꯤ, ꯆꯤꯆꯦꯗꯁꯨ ꯈꯤꯇꯪ ꯄꯤꯖꯔꯣ꯫ ꯑꯩꯗꯤ ꯆꯥꯛ ꯆꯥꯔꯦꯕ꯫ ꯃꯥ ꯆꯥꯛ ꯆꯥꯎ ꯍꯥꯏꯕ ꯌꯥꯗꯦ꯫ ꯕꯥꯏ ꯕꯥꯏ ꯇꯧꯔꯝꯃꯣ꯫ ꯁꯤꯒ ꯀꯣꯏꯊꯣꯛꯑꯦ꯫ ꯁꯦ ꯃꯃꯥꯗꯁꯨ ꯀꯥꯞꯄꯨ꯫ ꯗꯣ ꯀꯥꯞꯄꯦ ꯗꯣ꯫ ꯑꯩꯈꯣꯏ ꯊꯣꯛꯆꯔꯦ꯫ ꯍꯧꯖꯤꯛ ꯑꯉꯥꯡ ꯃꯅꯥꯛꯇ ꯆꯠꯂꯨꯒꯦ꯫ ꯑꯉꯥꯡ ꯗꯣꯟꯆꯥꯒꯤ ꯃꯆꯥꯅꯨꯄꯥꯗꯣ ꯑꯦꯛꯁꯤꯗꯦꯟ ꯑꯣꯏꯅ ꯂꯩꯌꯦꯕꯀꯣ, ꯑꯦꯗꯃꯤꯠ ꯇꯧꯅ ꯑꯗꯨꯒꯤ ꯂꯥꯛꯏꯅꯤꯅ ꯃꯣꯏ ꯃꯅꯥꯛꯇ ꯆꯪꯉꯝꯃꯅꯤ꯫ ꯕꯥꯏ ꯕꯥꯏ꯫ ꯕꯥꯏ ꯕꯥꯏ꯫ ꯑꯗꯨꯒ ꯑꯩꯈꯣꯏꯅ ꯅꯣꯡꯃ ꯑꯁꯤ ꯕꯤꯜꯗꯤꯡꯁꯤꯗꯅꯤ ꯂꯩꯔꯝꯃꯤꯗꯣ, ꯔꯨꯝ ꯂꯧꯔꯒ ꯍꯣꯁꯄꯤꯇꯥꯜꯒꯤ ꯀꯦꯝꯄꯁꯇ ꯑꯗꯨꯝ ꯂꯩ꯫ ꯒꯣꯐꯀꯤꯔꯥ ꯅꯠꯇ꯭ꯔꯒ ꯀꯔꯤꯅꯣ ꯑꯗꯨꯗꯤ ꯈꯪꯗꯦ꯫ ꯑꯗꯣ ꯃꯄꯥꯟꯗ ꯆꯠꯄ ꯊꯣꯛꯄꯒꯤ ꯃꯊꯧ ꯇꯥꯗ꯭ꯔꯦ, ꯃꯣꯏ ꯀꯦꯝꯄꯁꯇ ꯑꯗꯨꯝ ꯂꯩ, ꯔꯨꯝ ꯂꯧꯔꯒ ꯂꯩꯐꯝꯁꯦꯀꯣ꯫ ꯗꯣꯟꯆꯥ ꯃꯅꯥꯛꯇ, ꯑꯉꯥꯡ ꯅꯥꯔꯤꯕ ꯃꯅꯥꯛꯇ ꯆꯪꯕꯤꯔꯝꯃꯒ ꯑꯩꯈꯣꯏ ꯑꯗꯨꯝ ꯊꯣꯛꯂꯦ꯫ ꯅꯨꯡꯊꯤꯟꯒꯤ ꯄꯨꯡ 2:30ꯒꯤ ꯇ꯭ꯔꯦꯟꯗ ꯇꯣꯡꯗꯣꯏꯅꯤꯅ꯫ ꯑꯗꯣ ꯇ꯭ꯔꯦꯟ ꯀꯥꯗ꯭ꯔꯤ ꯃꯃꯥꯡꯗ ꯆꯥꯛ ꯆꯥꯔꯦ ꯍꯣꯇꯦꯜꯗꯒꯤ, ꯑꯗꯨꯗꯒꯤ ꯑꯩꯈꯣꯏ ꯑꯗꯨꯝ ꯑꯃꯨꯛ ꯍꯜꯂꯦ꯫